ꯑꯗꯣ ꯏꯇꯥꯎ, ꯅꯪ ꯉꯥꯛꯇꯪ ꯐꯝꯃꯝꯃꯨꯀꯣ, ꯑꯩ ꯃꯄꯥꯟ ꯑꯝꯇ ꯊꯣꯛꯎꯒꯦꯕ꯫ ꯌꯥꯗ꯭ꯔꯦ꯫ ꯑꯩꯁꯨ ꯂꯥꯛꯀꯦ ꯏꯇꯥꯎ, ꯑꯩ ꯏꯇꯣꯝꯇ ꯂꯩꯍꯧꯕ ꯇꯜꯂꯦ꯫ ꯑꯁ, ꯂꯣꯏꯔꯦ ꯅꯪꯁꯨꯕ, ꯅꯇꯣꯝꯇ ꯂꯩꯍꯧꯗꯧꯁꯨ ꯅꯠꯇꯦ꯫ ꯀꯃꯥꯏꯅ ꯃꯤ ꯃꯇꯣꯝꯇ ꯂꯩ ꯅꯨꯡꯉꯥꯏꯗꯣꯏꯅꯣ? ꯂꯩꯔꯝꯃꯨꯁꯦ, ꯀꯨꯏꯔꯣꯏꯁꯦ꯫ ꯐꯠ ꯇꯧꯔꯒ ꯆꯪꯉꯛꯀꯦꯕ꯫ ꯑꯩꯈꯣꯏ ꯁꯣꯝ ꯇꯥꯃꯣꯁꯤꯒꯤ ꯌꯥꯝ ꯀꯤꯒꯟ ꯆꯥꯎꯏꯅ꯫ ꯏꯁ, ꯑꯩꯈꯣꯏ ꯏꯇꯥꯎꯁꯤꯗꯤ ꯀꯤꯒꯟ ꯆꯥꯎꯏ꯫ ꯃꯇꯣꯝꯇ ꯂꯩꯕꯁꯨ ꯅꯠꯇꯕ, ꯅꯨꯄꯤꯁꯤꯒ ꯂꯩꯃꯤꯟꯅꯕꯕꯨ ꯀꯤꯌꯦ꯫ ꯀꯔꯤ ꯍꯥꯏꯗꯣꯏꯅꯣ ꯈꯪꯗꯦ꯫ ꯌꯥꯝ ꯀꯤꯒꯟ ꯆꯥꯎꯕ ꯃꯤꯁꯦ꯫ ꯏꯇꯥꯎ! ꯑꯦ, ꯀꯩꯅꯣ ꯍꯧꯖꯤꯛꯀꯤꯗꯨꯕꯣ? ꯑꯩꯈꯣꯏ ꯏꯇꯥꯎꯒꯤ ꯈꯣꯟꯖꯦꯜ ꯅꯠꯇ꯭ꯔꯣ ꯂꯥꯎꯔꯛꯄꯗꯣ? ꯀꯩꯅꯣ ꯑꯝꯇ ꯂꯩꯇ꯭ꯔꯤꯁꯤꯅ? ꯑꯦ, ꯀꯩꯅꯣ ꯑꯝꯇ ꯂꯩꯔꯝꯗ꯭ꯔꯤꯁꯤꯕꯣ? ꯀꯥꯏ ꯆꯠꯈ꯭ꯔꯖꯥꯠꯅꯣ? ꯀꯗꯥꯏꯗꯅꯣ ꯑꯩꯅ ꯊꯤꯗꯣꯏꯁꯤꯕꯣ? ꯊꯤꯕ ꯌꯥꯕꯁꯨ ꯊꯤꯔꯨꯔꯦ꯫ ꯁꯣꯝꯗꯁꯨ ꯑꯝꯇ ꯂꯩꯇꯦꯃꯤ꯫ ꯁꯣꯝꯗꯁꯨ ꯂꯩꯇꯦꯕ꯫ ꯁꯣꯝꯗꯁꯨ ꯂꯩꯇꯦ꯫ ꯁꯤꯗꯅꯦꯕ ꯐꯝꯍꯧꯔꯤꯗꯣ ꯃꯣꯏꯕꯥꯅꯤ꯫ ꯀꯗꯥꯏꯗꯅꯣꯕ? ꯁꯤꯗꯤꯕ ꯑꯩ ꯀꯣꯛ ꯉꯥꯎꯁꯤꯜꯂꯛꯑꯦꯗ ꯇꯧꯔꯤꯁꯦ꯫ ꯀꯌꯥ ꯊꯨꯅ ꯃꯥꯡꯉꯤꯅꯣꯃꯤ? ꯏꯇꯥꯎꯅ ꯅꯠꯇ꯭ꯔꯕ ꯍꯧꯖꯤꯛ ꯀꯧꯔꯝꯃꯤꯗꯣ ꯏꯇꯥꯎꯅ? ꯀꯥꯏꯗꯅꯣꯃꯤ ꯑꯩꯅ ꯍꯧꯖꯤꯛ ꯊꯤꯔꯨꯗꯣꯏꯁꯤꯕꯣ? ꯃꯪꯒ ꯆꯞ ꯃꯥꯟꯅꯔꯦꯃꯤ ꯇꯧꯔꯤꯁꯦ ꯑꯩꯕꯨ꯫ ꯌꯥꯝ ꯀꯨꯏꯅꯕ ꯃꯇꯝꯁꯨ ꯅꯠꯇꯦꯃꯤ꯫ ꯉꯥꯏꯍꯥꯛ ꯈꯛꯇꯅꯦꯕ ꯑꯩꯅ ꯂꯩꯔꯤꯗꯣ꯫ ꯀꯥꯏꯗꯅꯣꯃꯤ ꯑꯩꯅ ꯍꯧꯖꯤꯛ ꯊꯤꯔꯨꯗꯣꯏꯁꯤꯕꯣ? ꯀꯥꯏꯗꯅꯣ ꯑꯩꯕꯨ ꯄꯨꯕꯤꯔꯛꯏꯁꯤꯕꯣ? ꯅꯪꯕꯨ ꯑꯩꯅ ꯍꯧꯖꯤꯛ ꯃꯆꯦꯠ ꯃꯆꯦꯠ ꯁꯦꯠꯇꯅ ꯆꯥꯒꯅꯤ꯫ ꯑꯩꯒꯤ ꯁꯛꯇꯝ ꯌꯦꯡꯖꯔꯣ꯫ ꯍꯧꯖꯤꯛꯇꯤ ꯅꯪꯒꯤ ꯅꯃꯥꯟꯅꯕꯗꯨꯁꯨ ꯑꯩꯅ ꯆꯥꯒꯅꯤ꯫ ꯅꯪꯕꯨ ꯃꯐꯝ ꯑꯁꯤꯗ ꯑꯩꯅ ꯐꯥꯗꯨꯅ ꯄꯨꯔꯛꯂꯤꯕ ꯑꯁꯤ ꯑꯩꯒꯤ ꯆꯤꯟꯖꯥꯛ ꯑꯣꯏꯅꯕꯅꯤ꯫ ꯍꯥ? ꯃꯃꯥ, ꯉꯁꯤꯗꯤ ꯑꯩ ꯈꯔ ꯊꯦꯡꯗꯣꯛꯈ꯭ꯔꯦ꯫ ꯑꯩꯅ ꯇꯥꯟꯅꯕ ꯁꯦꯜ ꯑꯗꯣ ꯌꯥꯅꯗ꯭ꯔꯦ꯫ ꯅꯆꯥꯅꯨꯄꯥꯗꯤ ꯍꯜꯂꯛꯈ꯭ꯔꯕ꯭ꯔꯥ? ꯀꯩꯅꯣ ꯃꯤꯅ ꯈꯨꯝꯗꯣꯏꯁꯤꯕꯨ? ꯅꯣꯏ ꯄꯥꯕꯨꯡꯗ ꯍꯥꯏꯗꯣꯛꯎꯕꯁꯨ ꯑꯩꯕꯨ ꯐꯨꯒꯦ ꯍꯥꯠꯀꯦ ꯍꯥꯏꯔꯛꯀꯅꯤ꯫ ꯀꯔꯤꯅꯣ ꯑꯩꯕꯨ ꯀꯣꯛꯁꯦ ꯉꯥꯎꯔꯦꯃꯤ꯫ ꯀꯔꯤꯅꯣ ꯅꯪꯅ ꯃꯨꯔꯨꯝ ꯃꯨꯔꯨꯝ ꯁꯣꯟꯗꯨꯅ ꯂꯩꯔꯤꯕꯗꯨꯕꯨ? ꯅꯆꯥꯅꯨꯄꯥ ꯍꯜꯂꯛꯇ꯭ꯔꯤꯕ꯭ꯔꯣ? ꯋꯥꯐꯝ ꯑꯁꯦ ꯑꯩ ꯍꯥꯏꯗꯕ ꯌꯥꯔꯔꯣꯏ꯫ ꯑꯩꯅꯅꯦ, ꯍꯥꯏꯗ꯭ꯔꯁꯨ ꯑꯗꯨꯝ ꯈꯪꯗꯧ ꯂꯩꯔꯦ꯫ ꯍꯜꯂꯛꯂꯝꯃꯩꯔꯣꯏ ꯈꯪꯉꯤ꯫ ꯀꯗꯥꯏ ꯆꯠꯈꯤ? ꯉꯁꯥꯏ ꯃꯣꯏ ꯄꯥꯕꯨꯡꯅ ꯊꯕꯛ ꯆꯠꯊꯣꯛꯈꯤꯕꯗꯣ, ꯏꯕꯨꯡꯉꯣ ꯁ꯭ꯀꯨꯜꯗꯒꯤ ꯍꯦꯛ ꯍꯜꯂꯛꯄꯒꯅꯦ, ꯒꯥꯔꯤ ꯁꯣ ꯉꯥꯛꯇ ꯄꯤꯌꯨ ꯄꯤꯌꯨꯅ ꯑꯩꯉꯣꯟꯗ ꯉꯔꯪ ꯉꯔꯪ ꯉꯪꯕꯗꯒꯤ ꯑꯩꯁꯨ ꯇꯧꯐꯝ ꯈꯪꯗꯗꯨꯅ ꯄꯤꯈ꯭ꯔꯦ꯫ ꯑꯗꯨ ꯒꯥꯔꯤꯗꯨ ꯄꯨꯗꯨꯅ ꯆꯠꯈꯤꯕꯅꯤ ꯉꯁꯥꯏꯗꯒꯤꯅꯤ꯫ ꯐꯣꯟ ꯇꯧꯕꯁꯨ ꯁ꯭ꯋꯤꯆ ꯑꯣꯐ, ꯁ꯭ꯋꯤꯆ ꯑꯣꯐꯅ ꯑꯗꯨꯝ ꯂꯩ꯫ ꯀꯔꯤ? ꯑꯩꯅ ꯑꯉꯥꯡꯗ ꯒꯥꯔꯤ ꯁꯣ ꯄꯤꯒꯅꯨ, ꯄꯤꯒꯅꯨꯅ ꯆꯥꯝꯃꯔꯛ ꯍꯥꯏꯔꯒ ꯅꯪꯅ ꯎꯁꯤꯠ ꯊꯑꯣꯏꯗꯕ? ꯍꯥꯏꯔꯛꯀꯅꯨ ꯑꯩꯉꯣꯟꯗ꯫ ꯑꯗꯨ ꯃꯣꯏ ꯄꯥꯕꯨꯡ ꯍꯧꯖꯤꯛꯄꯨ ꯄꯨꯂꯤꯁꯇ ꯄꯥꯎ ꯄꯤꯕꯅ ꯐꯒꯗꯧꯔꯤꯕ꯭ꯔꯣ? ꯑꯩ ꯇꯧꯐꯝ ꯈꯪꯗ꯭ꯔꯦꯃꯤ꯫ ꯃꯣꯏ ꯄꯥꯕꯨꯡꯒ ꯆꯠꯇꯨꯅ ꯑꯝꯇ ꯊꯤꯔꯨꯁꯦꯃꯤ꯫ ꯈꯪꯗꯦ, ꯑꯩꯉꯣꯟꯗ ꯍꯥꯏꯔꯛꯀꯅꯨ꯫ ꯅꯃꯥ ꯅꯆꯥꯅ ꯇꯧꯕ ꯊꯕꯛꯇꯤ ꯅꯃꯥ ꯅꯆꯥꯅ ꯑꯗꯨꯝ ꯐꯅꯕ ꯁꯤꯜꯂꯨ, ꯑꯩꯉꯣꯟꯗ ꯍꯥꯏꯔꯛꯀꯅꯨ꯫ ꯀꯩꯅꯣꯃꯤ ꯑꯩꯅ ꯍꯧꯖꯤꯛ ꯇꯧꯒꯗꯧꯔꯤꯕꯁꯤꯕꯨ? ꯀꯩꯅꯣꯃꯤ ꯑꯩꯅ ꯍꯧꯖꯤꯛ ꯇꯧꯒꯗꯧꯔꯤꯁꯤꯕꯨ? ꯀꯅꯥꯗꯅꯣ ꯑꯩꯅ ꯍꯥꯏꯔꯨꯗꯣꯏꯁꯤꯕꯨ? ꯂꯥꯛꯇꯦꯗ ꯅꯨꯄꯥ ꯑꯃꯗꯣ꯫ ꯑꯩꯅ ꯉꯥꯏꯈꯠꯂꯛꯂꯤꯕꯁꯤ ꯐꯅꯌꯥꯝꯗꯤ ꯀꯨꯏꯔꯦ꯫ ꯑꯃꯗꯨꯗꯤ ꯑꯩꯅ ꯁꯔꯪ ꯃꯅꯨꯡꯗ ꯍꯥꯞꯆꯤꯟꯗꯨꯅ ꯊꯝꯂꯝꯂꯦ꯫ ꯃꯈꯣꯏ ꯑꯅꯤ ꯑꯃꯃꯝꯇ ꯑꯩꯅ ꯆꯥꯒꯅꯤ꯫ ꯑꯩ ꯅꯨꯄꯤꯒꯤ ꯁꯛꯇꯝ ꯑꯣꯜꯂꯒꯦ꯫ ꯃꯥꯅ ꯍꯦꯛ ꯊꯤꯔꯒ ꯂꯥꯛꯄ ꯃꯐꯝꯗꯨꯗꯤ ꯑꯩꯅ ꯂꯩꯔꯤꯕ ꯖꯒꯥꯁꯤ ꯆꯞ ꯆꯥꯔꯕꯅꯤꯃꯤ꯫ ꯍꯧꯖꯤꯛ ꯐꯥꯎꯕ ꯂꯥꯛꯇꯦꯃꯤ꯫ ꯀꯔꯣꯝꯗ ꯆꯠꯇꯅ ꯊꯤ ꯂꯩꯔꯖꯥꯠꯅꯣ? ꯀꯥꯏꯗꯅꯣ ꯏꯇꯥꯎ ꯅꯪꯅ ꯂꯩꯔꯤꯁꯤꯕꯣ? ꯑꯩꯁꯨ ꯐꯅꯌꯥꯝ ꯊꯤꯕ ꯌꯥꯕꯗꯤ ꯊꯤꯔꯦ, ꯁꯨꯡꯐꯪ ꯐꯪꯕ ꯀꯧꯕ ꯂꯩꯇ꯭ꯔꯦꯃꯤ꯫ ꯑꯩꯅ ꯉꯁꯥꯏ ꯌꯧꯗꯕ ꯖꯒꯥ ꯑꯃ ꯀꯧꯔꯝꯃꯦ, ꯑꯗꯨ ꯃꯐꯝꯗꯣ ꯂꯥꯁ ꯑꯣꯏꯅ ꯑꯝꯇꯪ ꯌꯦꯡꯉꯨꯈꯤꯒꯦ꯫ ꯏꯇꯥꯎ, ꯑꯩ ꯌꯥꯝ ꯋꯥꯔꯦ꯫ ꯅꯪ ꯑꯃꯨꯛꯇꯗꯤ ꯂꯥꯛꯑꯣ ꯀꯩꯗꯧꯕꯒꯦ? ꯏꯃꯥꯅ ꯉꯁꯥꯏ ꯆꯠꯀꯅꯨ, ꯆꯠꯀꯅꯨ ꯍꯥꯏꯕꯗꯨꯗ ꯆꯠꯆꯔꯝꯗ꯭ꯔꯗꯤ ꯐꯒꯗꯕꯅꯦꯕ ꯑꯩ꯫ ꯑꯣ ꯏꯃꯥ, ꯑꯩꯕꯨ ꯑꯝꯇ ꯀꯟꯕꯤꯌꯣ꯫ ꯀꯥꯏꯗꯅꯣ? ꯌꯦꯡꯗꯕ ꯃꯐꯝꯁꯨ ꯂꯩꯇ꯭ꯔꯦ꯫ ꯑꯦ, ꯉꯁꯥꯏ ꯅꯨꯄꯤꯗꯨꯅꯤꯅꯦ, ꯁꯤ ꯂꯩꯔꯦ꯫ ꯐꯩ, ꯈꯪꯉꯅꯤ ꯂꯩꯔꯝꯃꯅꯨ꯫ ꯑꯩ ꯏꯇꯥꯎ ꯀꯔꯥꯏꯅꯣ? ꯀꯩꯅꯣ ꯇꯥꯃꯣ, ꯐꯥꯟ ꯍꯦꯛꯇ ꯁꯥꯎꯖꯟꯕꯤꯔꯛꯏꯗꯨꯕꯣ? ꯇꯥꯃꯣꯅ ꯍꯦꯛ ꯊꯣꯛꯈꯤꯕꯒ ꯑꯩꯈꯣꯏꯅ ꯐꯝꯃꯒ ꯂꯩꯍꯧꯕꯗꯣ, ꯑꯗꯨ ꯈꯪꯍꯧꯗꯅ ꯀꯩ ꯑꯃ ꯆꯪꯉꯛꯇꯨꯅ ꯑꯩꯈꯣꯏꯗꯤ ꯄꯥꯈꯠꯇꯨꯅ ꯑꯗꯨꯝ ꯆꯦꯜꯂꯦ꯫ ꯑꯗꯣ ꯑꯩꯈꯣꯏꯅ ꯁꯨꯝ ꯆꯦꯟꯕꯗ ꯌꯨꯝ ꯑꯃ ꯁꯣꯔꯣꯛ ꯃꯌꯥꯗ ꯂꯩꯔꯝꯕꯗꯒꯤ ꯑꯩꯈꯣꯏ ꯆꯦꯟꯁꯤꯟꯗꯨꯅ ꯂꯩꯔꯦ꯫ ꯑꯗꯣ ꯇꯥꯃꯣꯕꯨ ꯑꯃꯨꯛꯇ ꯊꯤꯔꯨ ꯆꯠꯂꯣꯅ ꯇꯥꯃꯣ ꯑꯃꯗꯨꯗ ꯍꯥꯏꯕꯗ ꯀꯤꯌꯦꯅ ꯆꯠꯂꯨ ꯌꯥꯗ꯭ꯔꯦ꯫ ꯃꯗꯨꯗꯒꯤ ꯂꯩꯐꯝ ꯈꯪꯅꯕ ꯍꯥꯏꯗꯅ ꯑꯩ ꯑꯣꯏꯅ ꯍꯦꯛꯇ ꯊꯣꯛꯂꯛꯑꯒꯦꯅ ꯊꯣꯛꯂꯛꯑꯒ ꯉꯥꯏꯔꯝꯃꯤꯁꯤꯅꯤ꯫ ꯑꯣ ꯍꯣ, ꯑꯩꯗꯤ ꯈꯪꯗꯕꯅꯤꯅ ꯀꯌꯥ ꯀꯟꯅ ꯁꯥꯎꯔꯨꯔꯦꯗꯣ꯫ ꯃꯥꯕꯨ ꯀꯥꯏꯗ ꯂꯩꯍꯧꯔꯤꯅꯣ ꯍꯧꯖꯤꯛꯄꯣ? ꯃꯥꯗꯤ ꯑꯁꯤꯗ ꯌꯥꯝ ꯅꯨꯡꯉꯥꯏꯅ ꯂꯩꯍꯧꯔꯤꯌꯦ꯫ ꯉꯥꯛꯇ ꯆꯠꯂꯨ ꯍꯥꯏꯕꯕꯨ ꯀꯤ ꯀꯤꯅ ꯇꯧꯗꯅ ꯑꯩ ꯑꯣꯏꯅ ꯂꯥꯛꯏꯁꯤꯅꯤ꯫ ꯑꯗꯣ ꯆꯠꯂꯁꯤ ꯂꯥꯛꯑꯣ ꯇꯥꯃꯣ ꯃꯥꯏ ꯃꯅꯥꯛꯇ꯫ ꯑꯗꯣ ꯑꯥꯗ ꯇꯥꯃꯣ ꯌꯨꯝ ꯑꯃ ꯃꯩ ꯉꯥꯜꯂꯒ ꯂꯩꯔꯤꯁꯦ ꯑꯁꯤꯗꯅꯦ꯫ ꯑꯩꯕꯨ ꯅꯥꯟꯊꯣꯛꯂꯒ ꯆꯦꯟꯈꯤꯁꯦꯁꯨ ꯁꯣ ꯂꯣꯟꯁꯤꯜꯂꯒ ꯊꯝꯃꯝꯃꯤ꯫ ꯑꯁ, ꯂꯥꯞꯇꯤ ꯂꯥꯞꯄꯤꯍꯦ꯫ ꯑꯥꯗꯩ ꯎꯔꯀꯥꯟꯗꯗꯤ ꯏꯅꯛ ꯅꯛꯄ ꯃꯥꯜꯂꯒ ꯌꯧ ꯁꯨꯡꯌꯥ ꯌꯥꯗꯦꯃꯤ꯫